ꯌꯨꯅꯥꯏꯇꯦꯗ ꯁ꯭ꯇꯦꯠꯀ ꯂꯥꯟ ꯑꯃ ꯊꯣꯔꯛꯄ ꯌꯥꯕꯒꯤ ꯑꯀꯤꯕꯁꯤꯡꯒꯤ ꯃꯔꯛꯇ ꯋꯥꯁꯤꯡꯇꯟꯗ ꯆꯠꯊꯔꯤꯕ ꯏꯔꯥꯟꯒꯤ ꯅꯦꯒꯣꯁꯤꯌꯦꯁꯟꯁꯤꯡꯗ ꯇꯦꯍꯔꯥꯟꯅ ꯌꯨꯔꯦꯅꯤꯌꯝ ꯑꯦꯟꯔꯤꯆꯃꯦꯟ ꯇꯧꯕ ꯇꯣꯛꯄꯒꯤ ꯋꯥꯐꯝ ꯂꯩꯇꯦ ꯍꯥꯏꯅ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯛꯆꯤꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯂꯣꯏꯅꯅ ꯔꯤꯖꯟ ꯑꯁꯤꯗ US military deployment ꯑꯗꯨꯗ ꯃꯈꯣꯏꯅ ꯑꯀꯤꯕ ꯑꯃꯠꯇ ꯂꯩꯇꯦꯁꯨ ꯍꯥꯏꯅ ꯑꯃꯦꯔꯤꯀꯥꯒꯤ ꯃꯊꯛꯇ ꯑꯀꯟꯕ ꯋꯥꯔꯅꯤꯡ ꯇꯧꯈ꯭ꯔꯦ꯫ ꯑꯆꯧꯕ ꯁꯛꯇꯤ, ꯄꯨꯛꯅꯤꯡ ꯆꯪꯕ ꯑꯃꯁꯨꯡ ꯃꯔꯝ ꯑꯃꯒ ꯂꯣꯏꯅꯅ ꯄꯥꯛ ꯆꯥꯎꯔꯕ ꯑꯔꯥꯝꯗ ꯑꯃ ꯏꯔꯥꯟ ꯇꯝꯅ ꯊꯨꯅ ꯌꯥꯡꯅ ꯆꯠꯈ꯭ꯔꯦ ꯍꯥꯏꯅ ꯏꯔꯥꯟꯗ USꯀꯤ ꯄ꯭ꯔꯁꯤꯗꯦꯟ ꯗꯣꯅꯥꯜꯗ ꯇ꯭ꯔꯝꯞꯅ ꯀꯤꯍꯜꯂꯛꯈꯤꯕ ꯑꯗꯨꯒꯤ ꯃꯇꯨꯡ ꯑꯔꯥꯛꯆꯤꯅ ꯂꯥꯟꯗꯥꯔꯛꯄ ꯑꯃꯗ ꯈꯨꯗꯛꯇ ꯑꯃꯁꯨꯡ ꯁꯛꯇꯤ ꯂꯩꯅ ꯄꯥꯎꯈꯨꯝ ꯄꯤꯅꯅꯕ ꯇꯦꯍꯔꯥꯟꯅ ꯇ꯭ꯔꯤꯒꯔ ꯑꯗꯨꯗ ꯃꯈꯣꯏꯒꯤ ꯈꯨꯗꯣꯝꯕꯤꯁꯤꯡ ꯊꯧꯔꯥꯡ ꯇꯧꯗꯨꯅ ꯂꯩꯔꯦꯁꯨ ꯍꯥꯏꯈꯤ꯫ ꯏꯔꯥꯟꯒꯤ ꯐꯣꯔꯦꯟ ꯃꯤꯅꯤꯁꯇꯔ ꯑꯗꯨꯅ ꯊꯥꯡꯖ ꯅꯨꯃꯤꯠꯇ ꯀꯔꯤꯒꯨꯝꯕ ꯑꯃꯦꯔꯤꯀꯥꯅ ꯑꯦꯇꯦꯛ ꯑꯃ ꯇꯧꯔꯛꯄ ꯇꯥꯔꯕꯗꯤ ꯒꯜꯐꯇ ꯂꯩꯔꯤꯕ US ꯕꯦꯁꯁꯤꯡꯗ ꯏꯔꯥꯟꯅ ꯇꯥꯔꯒꯦꯠ ꯇꯧꯒꯅꯤ ꯍꯥꯏꯅꯁꯨ ꯋꯥꯔꯅꯤꯡ ꯄꯤꯈꯤ꯫ ꯑꯃꯦꯔꯤꯀꯥꯒꯤ ꯂꯩꯃꯥꯏꯗ ꯑꯦꯇꯦꯛ ꯇꯧꯕ ꯑꯣꯏꯊꯣꯛꯅꯤꯡꯉꯥꯏ ꯂꯩꯇꯕ ꯑꯣꯏꯔꯕꯁꯨ ꯔꯤꯖꯟ ꯑꯁꯤꯗꯗꯤ ꯃꯈꯣꯏꯒꯤ ꯑꯣꯏꯕ ꯕꯦꯁꯁꯤꯡꯗ ꯑꯩꯈꯣꯏꯅ ꯇꯥꯔꯒꯦꯠ ꯇꯧꯒꯅꯤ ꯍꯥꯏꯅ ꯑꯜ ꯖꯖꯤꯔꯥꯗ ꯑꯔꯥꯛꯆꯤꯅ ꯐꯣꯡꯗꯣꯛꯈꯤ꯫ ꯑꯩꯈꯣꯏꯅ ꯌꯨꯝꯊꯪꯅꯕ ꯂꯩꯕꯥꯛꯁꯤꯡꯗ ꯑꯦꯇꯦꯛ ꯇꯧꯔꯣꯏ, ꯃꯗꯨꯒꯤ ꯃꯍꯨꯠꯇ ꯃꯈꯣꯏꯒꯤ ꯃꯅꯨꯡꯗ ꯊꯝꯂꯤꯕ US ꯕꯦꯁꯁꯤꯡ ꯑꯗꯨꯗ ꯑꯩꯈꯣꯏꯅ ꯑꯦꯇꯦꯛ ꯇꯧꯒꯅꯤ꯫ ꯑꯅꯤ ꯑꯁꯤꯒꯤ ꯃꯔꯛꯇ ꯆꯥꯎꯅ ꯈꯦꯠꯅꯕ ꯑꯃꯁꯨ ꯂꯩ ꯍꯥꯏꯅ ꯃꯍꯥꯛꯅ ꯃꯈꯥ ꯇꯥꯈꯤ꯫ ꯍꯧꯈꯤꯕ ꯆꯍꯤꯗ ꯏꯔꯥꯟꯅ ꯏꯖꯔꯦꯜꯒꯤ ꯃꯊꯛꯇ ꯊꯣꯏꯅ ꯆꯥꯎꯅ ꯑꯀꯥꯏ ꯑꯇꯣꯏ ꯊꯣꯛꯍꯟꯈꯤꯗ꯭ꯔꯕꯁꯨ ꯑꯀꯟꯕ ꯃꯤꯁꯥꯏꯜ 500 ꯔꯣꯝ ꯍꯦꯟꯅꯗꯤ ꯀꯥꯞꯁꯤꯟꯈꯤ꯫ ꯑꯗꯨꯕꯨ US ꯃꯤꯂꯤꯇꯔꯤꯅ ꯏꯔꯥꯟꯒꯤ ꯃꯤꯁꯥꯏꯜꯁꯤꯡ ꯑꯗꯨ ꯑꯀꯤꯕꯗꯨ ꯍꯛꯆꯤꯟꯅ ꯂꯧꯔꯤ꯫ ꯋꯥꯜ ꯁ꯭ꯇ꯭ꯔꯤꯠ ꯖꯔꯅꯦꯜꯒꯤ ꯃꯇꯨꯡ ꯏꯟꯅ ꯔꯤꯖꯟ ꯑꯗꯨꯒꯤ ꯃꯐꯝ ꯄꯨꯝꯅꯃꯛꯇ ꯑꯦꯇꯦꯛ ꯇꯧꯕ ꯉꯝꯕ ꯏꯔꯥꯟꯒꯤ ꯕꯦꯂꯤꯁꯇꯤꯛ ꯃꯤꯁꯥꯏꯜ 2000 ꯔꯣꯝ ꯍꯦꯟꯅ ꯂꯩ꯫ ꯂꯣꯏꯅꯅ ꯃꯗꯨ ꯃꯌꯥꯏ ꯑꯣꯏꯔꯛꯄ ꯔꯦꯟꯖꯒꯤꯅꯤ꯫ ꯃꯗꯨꯇ ꯅꯠꯇꯅ ꯒꯜꯐꯇ ꯂꯩꯔꯤꯕ US ꯕꯦꯁꯁꯤꯡ ꯌꯧꯕ ꯉꯝꯕ ꯁꯣꯔꯠ ꯔꯦꯟꯖ ꯃꯤꯁꯥꯏꯜꯁꯤꯡꯁꯨ ꯃꯁꯤꯡ ꯈꯪꯗꯅ ꯂꯩ ꯍꯥꯏꯔꯤ꯫ ꯋꯥꯍꯟꯊꯣꯛ ꯂꯩꯕ ꯑꯦꯌꯔ ꯐꯣꯔꯁ ꯑꯃꯗꯤ ꯑꯦꯌꯔ ꯗꯤꯐꯦꯟꯁꯁꯤꯡ ꯑꯃꯗꯤ ꯅ꯭ꯌꯨꯀ꯭ꯂꯤꯌꯔ ꯀꯦꯄꯥꯕꯤꯂꯤꯇꯤꯁꯤꯡ ꯂꯩꯇ꯭ꯔꯕꯁꯨ ꯏꯔꯥꯟꯒꯤ ꯕꯦꯂꯤꯁꯇꯤꯛꯀꯤ ꯃꯤꯁꯥꯏꯜꯁꯤꯡꯅ ꯍꯧꯖꯤꯛ ꯐꯥꯎꯕꯒꯤ ꯑꯣꯏꯅ ꯃꯈꯣꯏꯒꯤ ꯗꯤꯇꯦꯔꯦꯟꯁ ꯌꯥꯡꯂꯦꯟ ꯁꯔꯨꯛ ꯑꯣꯏꯔꯤ ꯍꯥꯏꯅ ꯐꯥꯎꯟꯗꯦꯁꯟ ꯐꯣꯔ ꯗꯤꯐꯦꯟꯁ ꯑꯣꯐ ꯗꯦꯃꯣꯀ꯭ꯔꯦꯁꯤꯁꯇ ꯏꯔꯥꯟꯒꯤ ꯄ꯭ꯔꯣꯒ꯭ꯔꯥꯝꯒꯤ ꯁꯤꯅꯤꯌꯔ ꯗꯤꯔꯦꯛꯇꯔ ꯑꯣꯏꯔꯤꯕ ꯕꯦꯍꯅꯥꯝ ꯕꯦꯜ ꯇꯨꯕ꯭ꯂꯦꯅ ꯋꯥꯁꯤꯡꯇꯟ ꯄꯣꯁꯇ ꯐꯣꯡꯗꯣꯛꯈꯤ꯫ ꯏꯔꯥꯟꯒꯤ ꯈꯣꯔꯥꯝ ꯁꯍꯔ ꯀꯧꯕ ꯃꯤꯁꯥꯏꯜ ꯑꯗꯨ ꯃꯈꯣꯏꯒꯤ ꯑꯣꯏꯕ ꯈ꯭ꯋꯥꯏꯗꯒꯤ ꯁꯛꯇꯤ ꯂꯩꯕ ꯑꯃꯗꯤ ꯑꯦꯗꯚꯥꯟꯁ ꯂꯤꯀ꯭ꯋꯤꯗ ꯐ꯭ꯌꯨꯑꯦꯜꯒꯤ ꯃꯈꯜꯒꯤ ꯃꯤꯁꯥꯏꯜꯅꯤ꯫ ꯃꯗꯨ ꯀꯤꯂꯣꯃꯤꯇꯔ 2000 ꯔꯣꯝ ꯔꯦꯟꯖ ꯌꯧꯕ ꯑꯜꯇ꯭ꯔꯥ ꯍꯦꯚꯤ ꯋꯥꯔꯍꯦꯗ ꯑꯃ ꯄꯥꯜꯂꯤ꯫ ꯃꯁꯤꯒꯤ ꯔꯦꯟꯖ ꯑꯁꯤꯅ ꯃꯔꯝ ꯑꯣꯏꯔꯒ ꯃꯤꯗꯜ ꯏꯁꯇ ꯂꯩꯕ US military ꯕꯦꯁ ꯀꯌꯥꯃꯔꯨꯝ ꯑꯃꯁꯨꯡ ꯈꯥ ꯅꯣꯡꯄꯣꯛ ꯊꯪꯕ ꯌꯨꯔꯣꯞꯀꯤ ꯃꯐꯝꯁꯤꯡꯗꯁꯨ ꯃꯈꯣꯏꯒꯤ ꯑꯣꯏꯕ ꯑꯦꯇꯦꯛ ꯇꯧꯕ ꯉꯝꯕꯒꯤ ꯔꯦꯗꯤꯌꯁ ꯃꯅꯨꯡꯗ ꯊꯝꯃꯤ꯫ ꯃꯁꯤꯅ ꯀꯇꯥꯔꯗ ꯂꯩꯕ ꯑꯦꯌꯔ ꯕꯦꯁ, ꯕꯍꯔꯦꯟꯗ ꯂꯩꯕ US naval support activity ꯑꯃꯁꯨꯡ ꯀꯨꯋꯦꯠ, ꯏꯔꯥꯛ, ꯁꯤꯔꯤꯌꯥ, UAE ꯑꯃꯗꯤ ꯁꯥꯎꯗꯤ ꯑꯔꯥꯕꯤꯌꯥꯗ ꯂꯩꯔꯤꯕ ꯃꯈꯣꯏꯒꯤ ꯑꯣꯏꯕ ꯕꯦꯁꯁꯤꯡꯗ ꯌꯧꯕ ꯉꯝꯃꯤ꯫ ꯁꯝꯅ ꯍꯥꯏꯔꯕꯗ, ꯒꯜꯐꯇ ꯂꯩꯔꯤꯕ US ꯕꯦꯁ ꯑꯌꯥꯝꯕ ꯏꯔꯥꯟꯒꯤ ꯕꯦꯂꯤꯁꯇꯤꯛ ꯃꯤꯁꯥꯏꯜꯁꯤꯡ ꯌꯥꯝꯗ꯭ꯔꯕꯗ ꯃꯈꯜ ꯑꯃꯒꯤ ꯔꯦꯟꯖ ꯃꯅꯨꯡꯗ ꯂꯩ ꯍꯥꯏꯅꯁꯨ ꯄꯥꯎ ꯑꯁꯤꯅ ꯃꯈꯥ ꯇꯥꯔꯤ꯫ ꯏꯔꯥꯟꯒꯤ ꯅ꯭ꯌꯨꯀ꯭ꯂꯤꯌꯔ ꯄ꯭ꯔꯣꯒ꯭ꯔꯥꯝꯒꯤ ꯃꯀꯣꯛ ꯑꯣꯏꯔꯤꯕ ꯃꯣꯍꯝꯃꯗ ꯏꯁꯂꯥꯃꯤꯅ ꯐꯣꯡꯗꯣꯔꯛꯄꯒꯤ ꯃꯇꯨꯡ ꯏꯟꯅꯗꯤ, ꯂꯩꯕꯥꯛ ꯑꯗꯨꯒꯤ ꯃꯊꯛꯇ USA ꯌꯥꯎꯗꯅ ꯇꯣꯉꯥꯟ ꯇꯣꯉꯥꯟꯕ ꯂꯩꯕꯥꯛ ꯀꯌꯥꯅ ꯊꯝꯂꯤꯕ ꯑꯊꯤꯡꯕ ꯁꯦꯡꯁꯟꯁꯤꯡ ꯑꯗꯨ ꯂꯧꯊꯣꯛꯄ ꯇꯥꯔꯕꯗꯤ, ꯃꯈꯣꯏꯅ ꯄꯥꯏꯈꯠꯂꯤꯕ ꯅ꯭ꯌꯨꯀ꯭ꯂꯤꯌꯔ ꯄ꯭ꯔꯣꯒ꯭ꯔꯥꯝꯒꯤ ꯊꯕꯛ ꯊꯧꯔꯝꯁꯤꯡ ꯑꯗꯨ ꯍꯣꯡꯗꯣꯛꯇꯨꯅ ꯄꯩꯁꯤꯟꯗꯨꯅ ꯊꯝꯂꯤꯕ ꯑꯦꯟꯔꯤꯆ ꯇꯧꯔꯕ ꯌꯨꯔꯦꯅꯤꯌꯝꯁꯤꯡ ꯑꯗꯨ ꯗꯥꯏꯂꯨꯠ ꯇꯧꯍꯟꯕ ꯌꯥꯏ ꯍꯥꯏꯅ ꯐꯣꯡꯗꯣꯛꯈꯤ꯫ ꯅꯤꯡꯁꯤꯡꯕ ꯌꯥꯏ, ꯍꯧꯈꯤꯕ ꯀꯨꯝꯖꯥ ꯁꯣꯛ 1989ꯒꯤꯗꯒꯤ ꯍꯧꯔꯒ USAꯅ ꯏꯔꯥꯟꯗ ꯑꯊꯤꯡꯕ ꯀꯌꯥ ꯊꯝꯗꯨꯅ ꯂꯥꯛꯈꯤꯕꯅꯤ꯫ ꯍꯥꯏꯔꯤꯕ ꯑꯊꯤꯡꯕꯁꯤꯡ ꯑꯗꯨ ꯂꯧꯊꯣꯛꯂꯕꯗꯤ ꯏꯔꯥꯟꯅ ꯌꯨꯔꯦꯅꯤꯌꯝꯒꯤ ꯑꯦꯟꯔꯤꯆꯃꯦꯟꯠ ꯄ꯭ꯔꯣꯒ꯭ꯔꯥꯝ ꯑꯗꯨ ꯗꯥꯏꯂꯨꯠ ꯇꯧꯒꯅꯤ ꯍꯥꯏꯅ ꯃꯈꯥ ꯇꯥꯔꯤ꯫ ꯃꯦꯗꯤꯌꯥꯗ ꯋꯥꯐꯝ ꯀꯌꯥ ꯑꯃ ꯊꯝꯂꯗꯨꯅ ꯑꯦꯇꯣꯃꯤꯛ ꯏꯅꯔꯖꯤ ꯑꯣꯔꯒꯅꯥꯏꯖꯦꯁꯟ ꯑꯣꯐ ꯏꯔꯥꯟꯒꯤ ꯃꯀꯣꯛ ꯑꯣꯏꯔꯤꯕ ꯃꯣꯍꯝꯃꯗ ꯏꯁꯂꯥꯃꯤꯅ ꯏꯔꯥꯟꯅ ꯍꯥꯟꯅ ꯂꯦꯞꯈꯤꯕ ꯋꯥꯔꯦꯞꯁꯤꯡ ꯑꯗꯨ ꯍꯣꯡꯗꯣꯛꯇꯅ ꯑꯃꯗꯤ USAꯅ ꯄꯥꯜꯂꯤꯕ ꯋꯥꯐꯝꯁꯤꯡ ꯑꯗꯨ ꯃꯈꯣꯏ ꯊꯕꯛ ꯑꯣꯏꯅ ꯄꯥꯡꯊꯣꯛꯄ ꯌꯥꯏ ꯍꯥꯏꯈꯤ꯫ USAꯅ ꯏꯔꯥꯟꯕꯨ ꯅ꯭ꯌꯨꯀ꯭ꯂꯤꯌꯔ ꯈꯨꯠꯂꯥꯏ ꯁꯥꯕ ꯌꯥꯔꯣꯏ ꯍꯥꯏꯅ ꯊꯤꯡꯂꯤꯕꯅꯤ, ꯑꯗꯨꯒ ꯑꯃꯔꯣꯝꯗ ꯏꯔꯥꯟꯅꯗꯤ ꯃꯈꯣꯏꯒꯤ ꯅ꯭ꯌꯨꯀ꯭ꯂꯤꯌꯔꯒꯤ ꯑꯣꯏꯕ ꯄ꯭ꯔꯣꯒ꯭ꯔꯥꯝꯁꯤꯡ ꯑꯗꯨ ꯃꯤꯆꯝꯁꯤꯡꯅ ꯁꯤꯖꯤꯟꯅꯕ ꯌꯥꯕ ꯃꯑꯣꯡꯗ ꯄꯤꯁꯐꯨꯜ ꯑꯣꯏꯕ ꯊꯕꯛ ꯉꯥꯛꯇꯅꯤ ꯍꯥꯏꯅ ꯄꯥꯎꯈꯨꯝ ꯄꯤꯗꯨꯅ ꯂꯥꯛꯈꯤꯕꯅꯤ꯫ ꯏꯁꯂꯥꯃꯤꯅ ꯃꯈꯥ ꯇꯥꯔꯗꯨꯅ ꯍꯥꯏ, ꯏꯔꯥꯟꯅ ꯍꯧꯖꯤꯛ ꯍꯧꯖꯤꯛ ꯆꯥꯗ 60 ꯏꯟꯔꯤꯆ ꯇꯧꯔꯕ ꯌꯨꯔꯦꯅꯤꯌꯝꯁꯤꯡ ꯑꯗꯨ ꯗꯥꯏꯂꯨꯠ ꯇꯧꯕ ꯌꯥꯏ, ꯑꯗꯨꯕꯨ ꯑꯁꯤꯒꯨꯝꯕ ꯊꯕꯛꯁꯤꯡ ꯑꯁꯤ USAꯅ ꯏꯔꯥꯟꯗ ꯊꯝꯂꯤꯕ ꯁꯦꯡꯁꯟ ꯈꯨꯗꯤꯡꯃꯛ ꯑꯗꯨ ꯂꯧꯊꯣꯛꯂꯕ ꯃꯇꯝꯗ ꯑꯣꯏꯊꯣꯛꯄ ꯌꯥꯏ꯫ ꯃꯔꯛ ꯑꯁꯤꯗ ꯃꯣꯍꯝꯃꯗ ꯏꯁꯂꯥꯃꯤꯒꯤ ꯋꯥꯐꯝ ꯑꯗꯨꯒ ꯂꯩꯕꯥꯛ ꯑꯗꯨꯒꯤ ꯐꯣꯔꯦꯟ ꯃꯤꯅꯤꯁꯇꯔ ꯑꯕꯥꯁ ꯑꯔꯥꯛꯆꯤꯅ ꯐꯣꯡꯗꯣꯛꯈꯤꯕ ꯋꯥꯐꯝ ꯑꯗꯨꯒꯗꯤ ꯌꯥꯝꯅ ꯃꯥꯏꯀꯩ ꯑꯣꯟꯅꯔꯤ꯫ ꯑꯔꯥꯛꯆꯤꯅ ꯃꯃꯥꯡꯗ ꯐꯣꯡꯗꯣꯛꯈꯤꯕꯗ, ꯏꯔꯥꯟꯅ ꯌꯨꯔꯦꯅꯤꯌꯝ ꯑꯦꯟꯔꯤꯆꯃꯦꯟꯠ ꯄ꯭ꯔꯣꯒ꯭ꯔꯥꯝ ꯑꯃꯠꯇ ꯂꯦꯞꯄ ꯌꯥꯔꯣꯏ, ꯂꯥꯟ ꯆꯠꯊꯔꯛꯀꯅꯤ ꯍꯥꯏꯅ ꯀꯤꯍꯜꯂꯕꯁꯨ ꯃꯈꯥ ꯇꯥꯅ ꯑꯗꯨꯃꯛ ꯄꯥꯡꯊꯣꯛꯀꯅꯤ ꯍꯥꯏꯈꯤ꯫ ꯑꯦꯟꯔꯤꯆꯃꯦꯟꯠ ꯄ꯭ꯔꯣꯒ꯭ꯔꯥꯝ ꯑꯁꯤ ꯄꯨꯡꯂꯧ ꯂꯧꯊꯣꯛꯄ ꯌꯥꯔꯣꯏꯁꯨ ꯍꯥꯏꯈꯤꯕꯅꯤ꯫ ꯑꯔꯥꯛꯆꯤꯅ ꯃꯈꯥ ꯇꯥꯔꯗꯨꯅ ꯏꯔꯥꯟꯅ ꯌꯨꯔꯦꯅꯤꯌꯝ ꯑꯦꯟꯔꯤꯆꯃꯦꯟꯠ ꯊꯕꯛ ꯆꯠꯊꯔꯤꯕꯁꯤ ꯇꯦꯛꯅꯤꯀꯦꯜ ꯅꯠꯇ꯭ꯔꯒ ꯏꯀꯣꯅꯣꯃꯤꯛꯀꯤ ꯈꯛ ꯅꯠꯇꯦ, ꯅꯤꯡꯈꯥ ꯇꯝꯕ ꯑꯃꯗꯤ ꯗꯤꯒꯅꯤꯇꯤ ꯂꯩꯕ ꯍꯤꯡꯕꯒꯤ ꯑꯄꯥꯝꯕꯅꯅꯤ ꯍꯥꯏꯅꯁꯨ ꯄꯥꯎ ꯑꯁꯤꯅ ꯃꯈꯥ ꯇꯥꯔꯤ꯫ ꯃꯤꯌꯥꯝꯗ ꯈꯪꯍꯟꯖꯕ ꯑꯃ, ꯏꯄꯦꯛ TV news channel ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯅꯤꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯄꯤꯜ ꯇꯧꯖꯔꯤ꯫ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒꯤ ꯌꯨꯅꯥꯏꯇꯦꯗ ꯁ꯭ꯇꯦꯠꯁꯀꯤ ꯈꯣꯡꯆꯠ ꯑꯁꯤ ꯏꯔꯥꯟ ꯑꯃꯁꯨꯡ ꯌꯨꯅꯥꯏꯇꯦꯗ ꯁ꯭ꯇꯦꯠꯁꯀꯤ ꯃꯔꯛꯇ ꯅꯧꯅ ꯍꯧꯕ ꯁꯥꯟꯇꯤꯒꯤ ꯋꯥꯔꯤ ꯑꯗꯨꯗ ꯑꯔꯦꯝꯕ ꯇꯥꯍꯟꯅꯅꯕ ꯊꯧꯔꯥꯡ ꯑꯃꯅꯤ ꯍꯥꯏꯅ ꯏꯔꯥꯟꯅ ꯐꯣꯡꯗꯣꯛꯈ꯭ꯔꯦ꯫ ꯏꯔꯥꯟꯅ ꯑꯀꯟꯕ ꯋꯥꯔꯅꯤꯡ ꯄꯤꯔꯗꯨꯅ ꯂꯥꯛꯀꯗꯕ ꯅꯦꯒꯣꯁꯤꯌꯦꯁꯟꯁꯤꯡꯗ ꯏꯔꯥꯟꯒꯤ ꯕꯦꯂꯤꯁꯇꯤꯛ ꯃꯤꯁꯥꯏꯜ ꯀꯦꯄꯥꯕꯤꯂꯤꯇꯤꯁꯤꯡꯒꯤ ꯃꯇꯥꯡꯗ ꯍꯦꯟꯅ ꯀꯟꯕ ꯐꯤꯔꯦꯞ ꯑꯃ ꯂꯧꯅꯅꯕ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯇ ꯇꯛꯁꯤꯟꯅꯅꯕ ꯕꯦꯟꯖꯥꯃꯤꯟ ꯅꯦꯇꯥꯟꯌꯥꯍꯨ ꯂꯩꯕꯥꯛꯄꯣꯛꯄ ꯅꯨꯃꯤꯠꯇ ꯋꯥꯁꯤꯡꯇꯟꯗ ꯆꯠꯈꯤꯕꯅꯤ꯫ ꯗꯣꯅꯥꯜꯗ ꯇ꯭ꯔꯝꯞꯅ ꯄ꯭ꯔꯁꯤꯗꯦꯟꯠ ꯑꯣꯏꯅ ꯑꯃꯨꯛ ꯍꯜꯂꯛꯂꯕ ꯃꯇꯨꯡꯗ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯃꯍꯥꯛꯀ ꯎꯅꯕ ꯍꯟꯗꯛꯀꯤ ꯑꯁꯤꯅ ꯇꯔꯦꯠꯂꯛ ꯁꯨꯕꯅꯤ꯫ ꯗꯣꯅꯥꯜꯗ ꯇ꯭ꯔꯝꯞꯅ ꯒꯖꯥꯗ ꯁꯤꯖꯐꯥꯌꯔ ꯑꯃ ꯂꯥꯎꯊꯣꯛꯈ꯭ꯔꯕ ꯃꯇꯨꯡ ꯀꯨꯝꯖꯥ 2025ꯀꯤ ꯑꯣꯛꯇꯣꯕꯔ ꯊꯥꯗ ꯃꯈꯣꯏ ꯑꯅꯤ ꯎꯅꯈꯤ꯫ ꯈꯣꯡꯆꯠ ꯑꯁꯤꯗ ꯑꯩꯈꯣꯏꯅ ꯏꯁꯨ ꯃꯌꯥꯝ ꯑꯃ, ꯍꯥꯏꯕꯗꯤ ꯒꯖꯥ ꯔꯤꯖꯟ, ꯈ꯭ꯋꯥꯏꯗꯒꯤ ꯃꯔꯨꯑꯣꯏꯅ ꯏꯔꯥꯟꯒ ꯇꯧꯅꯔꯤꯕ ꯅꯦꯒꯣꯁꯤꯌꯦꯁꯟꯁꯤꯡꯒꯤ ꯃꯇꯥꯡꯗ ꯀꯨꯞꯅ ꯈꯟꯅꯒꯅꯤ ꯍꯥꯏꯅ ꯕꯦꯟꯖꯥꯃꯤꯟ ꯅꯦꯇꯥꯟꯌꯥꯍꯨꯒ ꯑꯦꯌꯥꯔꯄꯣꯔꯠꯇ ꯑꯈꯟꯅꯅ ꯖꯔꯅꯦꯂꯤꯁꯠꯁꯤꯡꯒ ꯎꯅꯕ ꯑꯃꯗ ꯐꯣꯡꯗꯣꯛꯂꯝꯈꯤ꯫ ꯕꯦꯟꯖꯥꯃꯤꯟ ꯅꯦꯇꯥꯟꯌꯥꯍꯨꯒꯤ ꯋꯥꯁꯤꯡꯇꯟ ꯈꯣꯡꯆꯠꯀꯤ ꯃꯇꯥꯡꯗ ꯏꯔꯥꯟꯒꯤ ꯐꯣꯔꯦꯟ ꯃꯤꯅꯤꯁꯇ꯭ꯔꯤꯒꯤ ꯁ꯭ꯄꯣꯛꯁꯃꯦꯟ ꯏꯁꯃꯥꯏꯜ ꯕꯒꯥꯏꯅ ꯂꯩꯕꯥꯛꯄꯣꯛꯄ ꯅꯨꯃꯤꯠꯇ ꯇꯦꯍꯔꯥꯟꯗ ꯄ꯭ꯔꯦꯁ ꯀꯟꯐꯔꯦꯟꯁ ꯑꯃꯗ ꯍꯥꯏꯈꯤꯕꯗꯗꯤ, ꯔꯤꯖꯟ ꯑꯁꯤꯗ ꯏꯟꯁꯦꯀ꯭ꯌꯨꯔꯤꯇꯤ ꯑꯃꯗꯤ ꯁꯦꯀ꯭ꯌꯨꯔꯤꯇꯤ ꯄ꯭ꯔꯣꯕ꯭ꯂꯦꯝꯁꯤꯡꯒꯤ ꯃꯔꯨꯑꯣꯏꯕ ꯍꯧꯔꯛꯐꯝ ꯏꯖꯔꯦꯜꯅ ꯑꯣꯏꯗꯨꯅ ꯂꯥꯛꯂꯤ꯫ ꯃꯔꯛ ꯑꯁꯤꯗ, ꯏꯔꯥꯟꯒꯤ ꯁꯨꯄ꯭ꯔꯤꯝ ꯅꯦꯁꯅꯦꯜ ꯁꯦꯀ꯭ꯌꯨꯔꯤꯇꯤ ꯀꯥꯎꯟꯁꯤꯜꯒꯤ ꯁꯦꯀ꯭ꯔꯦꯇꯔꯤ ꯑꯂꯤ ꯂꯥꯔꯤꯖꯅꯤ ꯂꯩꯕꯥꯛꯄꯣꯛꯄ ꯅꯨꯃꯤꯠꯇ ꯑꯣꯃꯥꯟꯗ ꯊꯨꯡꯈ꯭ꯔꯦ ꯍꯥꯏꯅ ꯑꯣꯃꯥꯟ ꯅ꯭ꯌꯨꯁ ꯑꯦꯖꯦꯟꯁꯤꯒꯤ ꯔꯤꯄꯣꯔꯠ ꯑꯃꯅ ꯃꯈꯥ ꯇꯥꯔꯤ꯫ ꯅꯥꯀꯜ ꯑꯃꯔꯣꯝꯗ, ꯏꯖꯔꯦꯜꯅ ꯈꯨꯗꯨꯝ ꯆꯟꯁꯤꯟꯗꯨꯅ ꯊꯝꯂꯤꯕ ꯋꯦꯁ ꯕꯦꯡꯛꯕꯨ ꯂꯩꯕꯥꯛ ꯑꯗꯨꯗ ꯇꯤꯟꯁꯤꯟꯅꯕꯒꯤ ꯊꯧꯔꯥꯡ ꯑꯗꯨ ꯌꯨꯅꯥꯏꯇꯦꯗ ꯁ꯭ꯇꯦꯠꯁꯀꯤ ꯄ꯭ꯔꯁꯤꯗꯦꯟꯠ ꯗꯣꯅꯥꯜꯗ ꯇ꯭ꯔꯝꯞꯅ ꯌꯥꯈꯤꯗ꯭ꯔꯦ꯫ ꯋꯥꯏꯠ ꯍꯥꯎꯁ ꯑꯣꯐꯤꯁꯤꯌꯦꯜꯁꯤꯡꯅ ꯑꯊꯦꯡꯕꯗ ꯐꯣꯡꯗꯣꯔꯛꯈꯤꯕꯗ, ꯋꯦꯁ ꯕꯦꯡꯛꯕꯨ ꯂꯦꯡꯗꯅ ꯊꯝꯕ ꯍꯥꯏꯕꯁꯤ ꯏꯖꯔꯦꯜꯒꯤ ꯌꯥꯏꯐꯕ ꯑꯣꯏꯒꯅꯤ ꯑꯃꯗꯤ ꯔꯤꯖꯟ ꯑꯗꯨꯗ ꯏꯪ ꯇꯞꯄꯒꯤ ꯄꯟꯊꯨꯡ ꯑꯣꯏꯒꯅꯤ꯫ ꯏꯖꯔꯦꯜꯒꯤ ꯀꯦꯕꯤꯅꯦꯠꯅ ꯈꯨꯗꯨꯝ ꯆꯟꯁꯤꯟꯗꯨꯅ ꯊꯝꯂꯤꯕ ꯋꯦꯁ ꯕꯦꯡꯛ ꯑꯗꯨ ꯏꯖꯔꯦꯜꯗ ꯇꯤꯟꯁꯤꯟꯅꯅꯕ ꯂꯧꯈꯤꯕ ꯋꯥꯔꯦꯞ ꯑꯗꯨꯒ ꯃꯔꯤ ꯂꯩꯅꯅ ꯋꯥꯏꯠ ꯍꯥꯎꯁ ꯑꯣꯐꯤꯁꯤꯌꯦꯜꯁꯤꯡꯅ ꯍꯥꯏ, ꯑꯣꯁꯂꯣ ꯑꯦꯀꯣꯔꯗꯀꯤ ꯃꯇꯨꯡ ꯏꯟꯅ ꯋꯦꯁ ꯕꯦꯡꯛ ꯑꯁꯤ ꯄꯦꯂꯦꯁꯇꯥꯏꯟ ꯑꯣꯊꯣꯔꯤꯇꯤꯒꯤ ꯃꯈꯥꯗ ꯂꯩꯒꯗꯕꯅꯤ ꯍꯥꯏꯈꯤ꯫ ꯌꯨꯅꯥꯏꯇꯦꯗ ꯁ꯭ꯇꯦꯠꯅ ꯑꯣꯏꯕ ꯏꯖꯔꯦꯜꯒꯤ ꯈꯣꯡꯊꯥꯡ ꯑꯁꯤꯕꯨ ꯑꯌꯥꯕ ꯄꯤꯈꯤꯗꯕꯒ ꯂꯣꯏꯅꯅ ꯃꯃꯥꯡꯗꯁꯨ ꯌꯨꯔꯣꯞ, ꯏꯁꯂꯥꯃꯤꯛ ꯀꯣꯑꯣꯄꯔꯦꯁꯟ ꯑꯃꯗꯤ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯅ ꯏꯖꯔꯦꯜꯒꯤ ꯊꯧꯔꯥꯡꯕꯨ ꯑꯀꯟꯕ ꯃꯑꯣꯡꯗ ꯌꯥꯅꯤꯡꯗꯕꯁꯨ ꯐꯣꯡꯗꯣꯛꯈꯤꯕꯅꯤ꯫ ꯍꯟꯗꯛꯇ ꯑꯃꯨꯛ ꯏꯅꯧ ꯅꯧꯅ ꯑꯃꯦꯔꯤꯀꯥꯅ ꯏꯖꯔꯦꯜꯒꯤ ꯊꯧꯑꯣꯡ ꯈꯨꯗꯤꯡꯃꯛ ꯌꯥꯅꯤꯡꯗꯕ ꯐꯣꯡꯗꯣꯛꯂꯤ꯫ ꯇꯔꯀꯤ, ꯏꯖꯤꯞ, ꯖꯣꯔꯗꯥꯟ, ꯏꯟꯗꯣꯅꯦꯁꯤꯌꯥ, ꯄꯥꯀꯤꯁꯇꯥꯟ, ꯀꯇꯥꯔ, ꯁꯥꯎꯗꯤ ꯑꯔꯥꯕꯤꯌꯥ ꯑꯃꯗꯤ ꯌꯨꯅꯥꯏꯇꯦꯗ ꯑꯔꯕ ꯏꯃꯤꯔꯦꯠꯁꯅ ꯋꯦꯁ ꯕꯦꯡꯛ ꯇꯤꯟꯁꯤꯟꯅꯅꯕ ꯏꯖꯔꯦꯜꯒꯤ ꯈ꯭ꯋꯥꯏꯗꯒꯤ ꯅꯧꯕ ꯊꯧꯔꯥꯡ ꯑꯁꯤꯕꯨ ꯑꯀꯟꯕ ꯃꯑꯣꯡꯗ ꯌꯥꯅꯤꯡꯗꯕ ꯃꯥꯡꯖꯧꯅꯅ ꯐꯣꯡꯗꯣꯛꯈ꯭ꯔꯕꯅꯤ꯫ ꯇꯔꯀꯤꯒꯤ ꯐꯣꯔꯦꯟ ꯃꯤꯅꯤꯁꯇ꯭ꯔꯤꯒꯤ ꯋꯦꯕꯁꯥꯏꯠ ꯑꯃꯅ ꯊꯥꯗꯣꯔꯛꯄ ꯋꯥꯔꯣꯜ ꯑꯃꯗ, ꯋꯦꯁ ꯕꯦꯡꯛ ꯂꯧꯁꯤꯟꯅꯅꯕ ꯊꯧꯔꯥꯡ ꯑꯁꯤ ꯀꯥꯡꯂꯣꯟꯒꯤ ꯋꯥꯡꯃꯗꯅꯤ꯫ ꯋꯦꯁ ꯕꯦꯡꯛꯗ ꯄꯦꯂꯦꯁꯇꯥꯏꯟꯒꯤ ꯑꯣꯏꯕ ꯈꯨꯟꯗꯥ ꯂꯩꯇꯥꯍꯟꯅꯕꯒꯤ ꯊꯕꯛꯁꯤꯡ ꯑꯗꯨ ꯃꯄꯨꯡ ꯐꯥꯅ ꯄꯥꯏꯈꯠꯄꯒ ꯂꯣꯏꯅꯅ ꯃꯐꯝ ꯑꯗꯨꯗ ꯑꯅꯧꯕ ꯂꯣꯒꯤ ꯆꯠꯅ ꯀꯥꯡꯂꯣꯟ ꯑꯃꯁꯨꯡ ꯂꯩꯉꯥꯛꯄꯒꯤ ꯅꯤꯡꯊꯤꯕ ꯃꯑꯣꯡ ꯃꯇꯧꯁꯤꯡ ꯑꯗꯨ ꯂꯩꯍꯟꯒꯗꯕꯅꯤ꯫ ꯋꯦꯁ ꯕꯦꯡꯛꯗ ꯀꯥꯡꯂꯣꯟꯒꯤ ꯋꯥꯡꯃꯗ ꯏꯖꯔꯦꯜꯗ ꯇꯤꯟꯁꯤꯟꯅꯅꯕ ꯍꯣꯠꯅꯔꯤꯕꯁꯤ ꯃꯐꯝ ꯑꯗꯨꯗ ꯂꯩꯕ ꯄꯦꯂꯦꯁꯇꯥꯏꯟ ꯃꯆꯥꯁꯤꯡꯕꯨ ꯇꯥꯟꯊꯣꯛꯅꯅꯕ ꯍꯣꯠꯅꯕꯅꯤ ꯍꯥꯏꯈꯤ꯫ ꯏꯖꯔꯦꯜꯅ ꯋꯦꯁ ꯕꯦꯡꯛ ꯂꯧꯁꯤꯟꯅꯅꯕ ꯍꯣꯠꯅꯔꯤꯕ ꯑꯁꯤꯕꯨ ꯕ꯭ꯔꯤꯇꯦꯟꯅꯁꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯏꯖꯔꯦꯜꯒꯤ ꯈꯣꯡꯊꯥꯡꯁꯤꯡ ꯑꯁꯤ ꯍꯟꯗꯣꯛꯀꯗꯕꯅꯤ ꯍꯥꯏꯅꯁꯨ ꯑꯀꯟꯕ ꯃꯑꯣꯡꯗ ꯐꯣꯡꯗꯣꯔꯛꯈꯤ꯫ ꯕ꯭ꯔꯤꯇꯦꯟꯒꯤ ꯋꯥꯔꯣꯜꯁꯤꯡ ꯑꯁꯤꯕꯨ ꯏꯁꯂꯥꯃꯤꯛ ꯀꯣꯑꯣꯄꯔꯦꯁꯟ ꯑꯀꯟꯕ ꯃꯑꯣꯡꯗ ꯁꯧꯒꯠꯄꯒ ꯂꯣꯏꯅꯅ ꯋꯦꯁ ꯕꯦꯡꯛ ꯂꯧꯁꯤꯟꯅꯅꯕ ꯍꯣꯠꯅꯔꯤꯕ ꯊꯧꯔꯥꯡ ꯑꯁꯤ ꯈꯨꯗꯛꯇ ꯂꯦꯞꯀꯗꯕꯅꯤ ꯍꯥꯏꯈꯤ꯫ ꯏꯁꯂꯥꯃꯤꯛ ꯀꯣꯑꯣꯄꯔꯦꯁꯟꯅ ꯏꯖꯔꯦꯜꯗ ꯋꯦꯁ ꯕꯦꯡꯛ ꯂꯧꯁꯤꯟꯅꯅꯕ ꯊꯧꯔꯥꯡ ꯇꯧꯔꯤꯕ ꯑꯁꯤꯕꯨ ꯃꯄꯨꯡ ꯐꯥꯅ ꯌꯥꯅꯤꯡꯗꯕ ꯎꯠꯄꯒ ꯂꯣꯏꯅꯅ ꯊꯧꯔꯥꯡ ꯑꯁꯤ ꯈꯨꯗꯨꯝ ꯆꯟꯁꯤꯟꯗꯨꯅ ꯂꯩꯔꯤꯕ ꯄꯦꯂꯦꯁꯇꯥꯏꯟ ꯃꯆꯥꯁꯤꯡ ꯑꯗꯨꯕꯨ ꯂꯣꯏꯅꯅ ꯏꯁ ꯖꯦꯔꯨꯁꯂꯦꯝꯒꯤ ꯂꯤꯒꯦꯜ ꯁ꯭ꯇꯦꯠꯁꯤꯡ ꯑꯗꯨꯁꯨ ꯍꯣꯡꯗꯣꯛ ꯍꯣꯡꯖꯤꯟ ꯇꯧꯅꯅꯕꯒꯤ ꯄꯥꯟꯗꯝꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯊꯪꯒꯤ ꯆꯌꯣꯜꯗ ꯄꯥꯡꯊꯣꯛꯀꯗꯧꯔꯤꯕ US president Donald ꯇ꯭ꯔꯝꯞꯀꯤ ꯚꯣꯠ ꯑꯣꯐ ꯄꯤꯁꯄꯨ ꯒꯖꯥ ꯀꯃꯤꯇꯤꯅ ꯈꯧꯔꯥꯡꯅ ꯉꯥꯏꯕꯒ ꯂꯣꯏꯅꯅ ꯚꯣꯠ ꯑꯁꯤꯒꯤ ꯃꯤꯐꯝꯅ ꯒꯖꯥꯗ ꯅꯧꯅ ꯁꯦꯝꯒꯠ ꯁꯥꯒꯠꯄꯒꯤ ꯊꯧꯔꯥꯡ ꯄꯥꯏꯈꯠꯅꯅꯕ ꯑꯃꯗꯤ ꯁꯦꯜ ꯊꯥꯗꯕꯒꯤ ꯃꯔꯤꯛ ꯆꯨꯝꯕ ꯂꯝꯕꯤ ꯑꯃ ꯐꯪꯂꯒꯅꯤ ꯍꯥꯏꯈꯤ꯫ National Committee for Administrative of Gazaꯒꯤ ꯂꯨꯆꯤꯡꯕ ꯑꯂꯤ ꯁꯥꯠꯅ ꯀꯃꯤꯇꯤ ꯑꯁꯤꯅ ꯒꯖꯥꯗ ꯍꯛꯁꯦꯜꯒꯤ ꯑꯣꯏꯕ ꯊꯧꯔꯥꯡꯁꯤꯡ ꯃꯄꯨꯡ ꯐꯥꯅ ꯄꯥꯏꯈꯠꯅꯕꯒꯤ ꯃꯇꯤꯛ ꯆꯥꯕ ꯊꯧꯔꯥꯡꯁꯤꯡ ꯌꯦꯡꯁꯤꯟꯕꯒ ꯂꯣꯏꯅꯅ ꯃꯍꯩ ꯃꯁꯤꯡꯒ ꯃꯔꯤ ꯂꯩꯅꯕ ꯊꯕꯛ ꯊꯧꯔꯝꯁꯤꯡꯗꯁꯨ ꯁꯦꯜ ꯊꯥꯗꯅꯕꯒꯤ ꯃꯇꯥꯡꯗ ꯄꯔꯥ ꯑꯃ ꯄꯨꯈꯠꯀꯅꯤ ꯍꯥꯏꯈꯤ꯫ ꯔꯥꯐꯥ ꯀ꯭ꯔꯣꯁꯤꯡꯒꯤ ꯏꯖꯤꯞꯀꯤ ꯑꯣꯏꯕ ꯃꯥꯏꯀꯩꯗꯒꯤ ꯊꯨꯡꯈꯤꯕ ꯑꯜ ꯁꯥꯠꯅ ꯏꯖꯤꯞꯅ ꯆꯂꯥꯏꯕ ꯑꯜ ꯀꯥꯍꯦꯔꯥ ꯅ꯭ꯌꯨꯁ ꯆꯦꯅꯦꯜꯗ ꯐꯣꯡꯗꯣꯔꯛꯈꯤꯕ ꯋꯥꯐꯝ ꯑꯃꯗ, NGACꯅ ꯌꯨꯔꯣꯄꯤꯌꯟ ꯌꯨꯅꯤꯌꯟ, ꯌꯨꯅꯥꯏꯇꯦꯗ ꯅꯦꯁꯟ ꯑꯃꯗꯤ ꯑꯔꯕ ꯂꯩꯕꯥꯛꯁꯤꯡꯒ ꯂꯣꯏꯅꯅ ꯒꯖꯥꯗ ꯇꯦꯡꯕꯥꯡ ꯄꯤꯅꯅꯕꯒꯤ ꯀꯨꯞꯅ ꯈꯟꯅ ꯅꯩꯅꯈ꯭ꯔꯦ꯫ ꯒꯖꯥꯕꯨ ꯑꯃꯨꯛ ꯍꯟꯅ ꯁꯦꯝꯒꯠ ꯁꯥꯒꯠꯄꯗ ꯆꯪꯒꯗꯕ ꯁꯦꯟꯐꯝꯁꯤꯡꯒꯤ ꯃꯇꯥꯡꯗꯁꯨ NCAGꯒ ꯀꯨꯞꯅ ꯈꯟꯅꯈꯤꯕꯒ ꯂꯣꯏꯅꯅ ꯁꯦꯜꯒꯤ ꯇꯦꯡꯕꯥꯡ ꯄꯤꯔꯛꯂꯒꯅꯤ ꯍꯥꯏꯕꯒꯤ ꯑꯆꯦꯠꯄ ꯊꯥꯖꯕꯁꯨ ꯐꯪꯂꯤ ꯍꯥꯏꯅ ꯄꯥꯎ ꯑꯁꯤ ꯃꯈꯥ ꯇꯥꯔꯤ꯫ ꯏꯖꯔꯦꯜꯒꯤ ꯃꯤꯂꯤꯇꯔꯤꯒꯤ ꯃꯥꯏꯀꯩꯗꯒꯤ ꯐꯣꯡꯗꯣꯔꯛꯄ ꯋꯥꯔꯣꯜ ꯑꯃꯗ, ꯈꯥ ꯊꯪꯕ ꯒꯖꯥꯗ ꯂꯩꯕ ꯇꯅꯦꯜꯗꯒꯤ ꯆꯦꯟꯊꯣꯔꯛꯂꯒ ꯃꯈꯣꯏꯒꯤ ꯇ꯭ꯔꯨꯞꯁꯤꯡꯗ ꯑꯦꯇꯦꯛ ꯆꯠꯊꯩ ꯍꯥꯏꯕꯒꯤ ꯃꯔꯥꯜꯗ ꯍꯃꯥꯁꯀꯤ ꯃꯤꯂꯤꯇꯦꯟ ꯃꯔꯤ ꯍꯥꯠꯈ꯭ꯔꯦ ꯍꯥꯏꯔꯤ꯫ ꯃꯤꯂꯤꯇꯔꯤꯒꯤ ꯃꯥꯏꯀꯩꯗꯒꯤ ꯃꯈꯥ ꯇꯥꯅ ꯁꯤꯖꯐꯥꯌꯔꯒꯤ ꯀꯥꯡꯂꯣꯟꯁꯤꯡ ꯑꯗꯨ ꯊꯨꯒꯥꯏꯗꯨꯅ ꯌꯥꯝꯅ ꯆꯨꯝꯗꯕ ꯃꯑꯣꯡꯗ ꯌꯥꯅꯕ ꯄꯨꯔꯛꯈꯤꯕ ꯑꯗꯨꯕꯨ ꯚꯥꯏꯑꯣꯂꯦꯠ ꯇꯧꯏ ꯍꯥꯏꯔꯤ꯫ ꯅꯤꯡꯁꯤꯡꯕ ꯌꯥꯕꯗꯤ, ꯌꯨꯅꯥꯏꯇꯦꯗ ꯁ꯭ꯇꯦꯠꯁ ꯑꯣꯐ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯃꯥꯡꯖꯤꯟ ꯊꯥꯔꯗꯨꯅ ꯏꯖꯔꯦꯜ ꯑꯃꯁꯨꯡ ꯍꯃꯥꯁ ꯃꯤꯂꯤꯇꯦꯟꯠꯁꯤꯡꯒꯤ ꯃꯔꯛꯇ ꯆꯠꯊꯔꯛꯈꯤꯕ ꯆꯍꯤ 2 ꯍꯦꯜꯂꯕ ꯂꯥꯜ ꯑꯗꯨ ꯂꯣꯏꯁꯤꯟꯅꯅꯕ ꯁꯤꯖꯐꯥꯌꯔꯒꯤ ꯀꯥꯡꯂꯣꯟ ꯑꯗꯨ ꯄꯨꯊꯣꯛꯇꯨꯅ ꯅꯥꯀꯜ ꯑꯅꯤꯒꯤ ꯃꯔꯛꯇ ꯅꯣꯡꯃꯩ ꯀꯥꯞꯄ ꯂꯦꯞꯍꯟꯈ꯭ꯔꯕꯅꯤ꯫ ꯑꯗꯨꯕꯨ ꯊꯥ 2 ꯃꯄꯨꯡ ꯐꯥꯈ꯭ꯔꯕ ꯁꯤꯖꯐꯥꯌꯔ ꯑꯗꯨꯒꯤ ꯃꯅꯨꯡꯗ ꯏꯖꯔꯦꯜꯒꯤ ꯃꯥꯏꯀꯩꯗꯒꯤ ꯆꯤꯡꯅꯕ ꯍꯃꯥꯁ ꯃꯤꯂꯤꯇꯦꯟꯠꯁꯤꯡꯒꯤ ꯃꯊꯛꯇ ꯆꯠꯊꯕ ꯑꯀꯟꯕ ꯑꯦꯛꯁꯟꯅꯤ ꯍꯥꯏꯗꯨꯅ ꯃꯤꯆꯝ ꯄꯦꯂꯦꯁꯇꯥꯏꯟ ꯃꯆꯥ ꯀꯌꯥ ꯑꯃꯁꯨ ꯍꯥꯠꯄꯒꯤ ꯊꯕꯛ ꯂꯦꯞꯇ꯭ꯔꯤꯕꯅꯤ꯫ ꯅꯥꯀꯜ ꯑꯅꯤꯅ ꯅꯣꯡꯃꯩ ꯀꯥꯞꯅꯕꯒꯤ ꯊꯧꯑꯣꯡꯁꯤꯡ ꯑꯗꯨꯕꯨ ꯑꯃꯅ ꯑꯃꯕꯨ ꯉꯁꯤ ꯐꯥꯎꯕꯗ ꯃꯔꯥꯜ ꯁꯤꯟꯗꯨꯅ ꯂꯥꯛꯂꯤ꯫ ꯏꯖꯔꯦꯜꯒꯤ ꯃꯤꯂꯤꯇꯔꯤꯅ ꯀ꯭ꯂꯦꯝ ꯇꯧꯔꯛꯂꯤꯕ ꯈꯨꯠꯂꯥꯏ ꯄꯥꯏꯕ ꯃꯤꯂꯤꯇꯦꯟꯠ ꯃꯔꯤ ꯍꯥꯠꯈ꯭ꯔꯦ ꯍꯥꯏꯔꯤꯕ ꯑꯗꯨꯒꯤ ꯑꯣꯟꯅ ꯇꯩꯅꯕꯗ ꯒꯖꯥ ꯍꯦꯜꯊ ꯑꯣꯊꯣꯔꯤꯇꯤꯒꯤ ꯃꯥꯏꯀꯩꯗꯒꯤ ꯐꯣꯡꯗꯣꯔꯛꯄꯗꯗꯤ ꯄꯨꯟꯅ ꯃꯤꯑꯣꯏ ꯇꯔꯨꯛ ꯁꯤꯈꯤ ꯍꯥꯏꯔꯤ꯫ ꯏꯖꯔꯦꯜꯒꯤ ꯑꯦꯌꯔ ꯁ꯭ꯇ꯭ꯔꯥꯏꯛꯅ ꯔꯥꯐꯥꯒꯤ ꯃꯅꯥꯛꯇ ꯌꯥꯝ ꯅꯛꯄ ꯃꯐꯝꯗ ꯂꯩꯕ ꯑꯦꯄꯥꯔꯠꯃꯦꯟꯠ ꯑꯃꯗ ꯃꯤꯑꯣꯏ ꯃꯔꯤ ꯍꯥꯠꯈꯤ ꯍꯥꯏꯅ ꯐꯣꯡꯗꯣꯔꯛꯂꯤ꯫ ꯒꯖꯥꯒꯤ ꯃꯐꯝ ꯀꯌꯥꯗ ꯂꯩꯔꯤꯕ ꯇꯅꯦꯜꯁꯤꯡ ꯑꯗꯨꯒꯤ ꯑꯀꯣꯏꯕꯗ ꯏꯖꯔꯦꯜꯒꯤ ꯂꯥꯟꯃꯤꯁꯤꯡꯅ ꯃꯤꯀꯨꯞ ꯂꯍꯨꯝ ꯁꯤꯡꯅ ꯄꯦꯇ꯭ꯔꯣꯂꯤꯡ ꯇꯧꯗꯨꯅ ꯂꯣꯠꯇꯨꯅ ꯂꯩꯔꯤꯕ ꯍꯃꯥꯁ ꯃꯤꯂꯤꯇꯦꯟꯠꯁꯤꯡ ꯑꯗꯨꯕꯨ ꯇꯛꯊꯣꯛꯅꯅꯕ ꯌꯥꯝꯅ ꯀꯟꯅ ꯍꯣꯠꯅꯔꯤꯕꯅꯤ꯫ ꯉꯔꯥꯡꯒꯤ ꯊꯧꯗꯣꯛ ꯑꯗꯨꯗ ꯈꯨꯠꯂꯥꯏ ꯄꯥꯏꯕ ꯍꯃꯥꯁ ꯃꯤꯂꯤꯇꯦꯟꯠꯁꯤꯡ ꯑꯗꯨꯅ ꯇꯅꯦꯜꯗꯒꯤ ꯊꯣꯔꯛꯂꯒ ꯏꯖꯔꯦꯜꯒꯤ ꯇ꯭ꯔꯨꯞꯁꯤꯡ ꯑꯗꯨꯗ ꯑꯦꯇꯦꯛ ꯆꯠꯊꯈꯤ꯫ ꯂꯣꯏꯅꯅ ꯃꯗꯨꯕꯨ ꯃꯈꯣꯏꯁꯤꯡ ꯑꯗꯨ ꯃꯔꯤꯛ ꯆꯨꯝꯅ ꯑꯥꯏꯗꯦꯟꯇꯤꯐꯥꯏ ꯇꯧꯔꯕ ꯃꯇꯨꯡꯗ ꯃꯐꯝ ꯑꯗꯨꯃꯛꯇꯗ ꯍꯥꯠꯈꯤꯕꯅꯤ ꯍꯥꯏꯔꯤ꯫ ꯔꯥꯐꯥꯗ ꯂꯩꯔꯤꯕ ꯇꯅꯦꯜꯁꯤꯡ ꯑꯗꯨ ꯏꯖꯔꯦꯜꯅ ꯀꯟꯇ꯭ꯔꯣꯜ ꯇꯧꯕ ꯃꯐꯝ ꯑꯃ ꯑꯣꯏꯕ ꯃꯔꯝꯅ ꯃꯤꯂꯤꯇꯦꯟꯠꯁꯤꯡ ꯑꯗꯨꯅ ꯐꯣꯡꯅ ꯊꯣꯔꯛꯄ ꯉꯝꯗꯦ꯫ ꯁꯤꯖꯐꯥꯌꯔꯒꯤ ꯃꯇꯝꯗ ꯇꯅꯦꯜꯒꯤ ꯋꯥꯐꯝ ꯑꯗꯨ ꯌꯥꯝꯅ ꯃꯔꯩ ꯇꯧꯅꯈꯤꯕ ꯖꯒꯥ ꯑꯃꯁꯨ ꯑꯣꯏꯈꯤꯕꯅꯤ꯫ ꯃꯤꯂꯤꯇꯦꯟꯠꯁꯤꯡ ꯑꯗꯨꯅ ꯃꯈꯣꯏꯅ ꯃꯐꯝ ꯑꯗꯨꯗꯒꯤ ꯇꯦꯛꯇ ꯀꯥꯏꯗꯅ ꯊꯣꯛꯍꯟꯕ ꯌꯥꯍꯜꯂꯨ ꯍꯥꯏꯕꯅꯤ, ꯑꯗꯨꯒ ꯏꯖꯔꯦꯜꯅ ꯍꯥꯏꯕ ꯋꯥꯅ ꯈꯨꯠꯂꯥꯏ ꯊꯥꯗꯣꯛꯎ ꯍꯥꯏꯕꯅꯤ ꯍꯥꯏꯅꯁꯨ ꯄꯥꯎ ꯑꯁꯤꯅ ꯃꯈꯥ ꯇꯥꯔꯤ꯫